ꯃꯌꯥꯝ ꯑꯩꯅ ꯍꯧꯖꯤꯛ ꯂꯩꯖꯔꯤꯁꯦ ꯃꯀꯦ ꯁꯦꯂꯨꯟ ꯂꯝꯐꯦꯜ ꯁꯅꯥ ꯀꯩꯊꯦꯜꯗꯅꯦ꯫ ꯃꯐꯝ ꯑꯁꯤꯗ ꯂꯩꯔꯤꯕ ꯁꯔꯚꯤꯁ ꯈꯨꯗꯤꯡꯃꯛꯀꯤ ꯑꯣꯏꯅ 30% ꯗꯤꯁꯀꯥꯎꯟꯠ ꯄꯤꯖꯔꯤ꯫ ꯁꯦꯂꯨꯟ ꯑꯁꯤ ꯌꯨꯅꯤꯁꯦꯛꯁ ꯁꯦꯂꯨꯟꯅꯤ꯫ ꯅꯨꯄꯥ ꯑꯃꯗꯤ ꯅꯨꯄꯤ ꯂꯣꯏꯅꯃꯛ ꯃꯐꯝ ꯑꯁꯤꯗ ꯁꯔꯚꯤꯁ ꯇꯧꯕ ꯂꯥꯛꯄꯤꯕ ꯌꯥꯒꯅꯤ꯫ ꯑꯗꯣ ꯑꯩꯁꯨ ꯉꯁꯤꯁꯤꯗ ꯍꯥꯏꯗ꯭ꯔꯥ ꯐꯦꯁꯤꯌꯦꯜ ꯇꯧꯕ ꯂꯥꯛꯄꯅꯦ꯫ ꯑꯩꯒꯤ ꯁ꯭ꯀꯤꯟꯗ ꯂꯩꯔꯝꯕ ꯑꯃꯣꯠꯄ, ꯗꯜꯅꯦꯁ ꯑꯣꯏꯕ, ꯄꯣꯔꯗ ꯆꯪꯉꯒ ꯂꯩꯔꯝꯕ ꯑꯃꯣꯠꯄꯁꯤꯡ ꯑꯗꯨ ꯅꯤꯡꯊꯤꯅ ꯁꯦꯡꯗꯣꯛꯄ ꯉꯝꯃꯦ꯫ ꯁꯔꯚꯤꯁꯁꯨ ꯌꯥꯝ ꯅꯨꯡꯉꯥꯏꯌꯦ, ꯌꯥꯝ ꯐꯖꯅ ꯇꯧꯕꯤꯌꯦ꯫ ꯇ꯭ꯔꯤꯠꯃꯦꯟ ꯑꯁꯤ ꯂꯣꯏꯕꯒ ꯑꯗꯨꯝ ꯏꯟꯁꯇꯦꯟꯠ ꯔꯤꯖꯜꯠ ꯑꯗꯨꯝ ꯈꯪꯕ ꯉꯝꯃꯦ꯫ ꯑꯩꯒꯤ ꯁ꯭ꯀꯤꯟꯗ ꯀꯌꯥꯃꯨꯛ ꯌꯥꯝꯅ ꯏꯝꯄ꯭ꯔꯨꯚ ꯑꯣꯏꯔꯛꯑꯦ ꯍꯥꯏꯕꯗꯣ ꯑꯩꯒꯤ ꯁ꯭ꯀꯤꯟꯗꯣ ꯎꯔꯨꯕ ꯃꯇꯝꯗꯁꯨ ꯌꯥꯝꯅ ꯅꯨꯡꯉꯥꯏꯕ ꯑꯃ ꯐꯥꯎꯖꯔꯦ꯫ ꯑꯗꯣ ꯃꯌꯥꯝꯁꯨ ꯑꯣꯐꯔ ꯂꯩꯔꯤꯉꯩꯁꯤꯗ ꯂꯝꯐꯦꯜ ꯁꯅꯥ ꯀꯩꯊꯦꯜꯗ ꯂꯩꯕ ꯃꯀꯦ ꯁꯦꯂꯨꯟꯗ ꯂꯥꯛꯄꯤꯔꯒ ꯄꯤꯔꯤꯕ ꯑꯣꯐꯔꯁꯤꯡ ꯑꯁꯤꯒꯤ ꯈꯨꯗꯣꯡꯆꯥꯕ ꯑꯁꯤ ꯂꯧꯕꯤꯍꯧ꯫